ꯌꯥꯔꯦꯗ, ꯅꯨꯃꯤꯠ ꯊꯥ ꯍꯨꯏ ꯆꯥꯗꯕꯅꯤ꯫ ꯅꯣꯡꯃ ꯊꯛ ꯂꯣꯏꯔꯦ ꯀꯩꯅꯣ꯫ ꯑꯩ ꯏꯁꯥꯃꯛ ꯚꯣꯀꯦꯂꯤꯁ ꯑꯣꯏꯅ ꯂꯩꯖꯕ꯫ ꯃꯄꯨꯅ ꯃꯤꯅꯥꯏ ꯑꯣꯏꯕ ꯂꯝꯗꯝ꯫ ꯑꯁ! ꯍꯌꯦꯡ ꯑꯌꯨꯛꯀꯤ ꯑꯉꯟꯕ ꯐ꯭ꯂꯥꯏꯠꯇ ꯑꯩ ꯒꯨꯋꯥꯍꯥꯇꯤꯒꯤꯗꯃꯛ ꯆꯠꯂꯒꯦ꯫ ꯑꯣꯏꯃꯥ! ꯀꯩꯅꯣ ꯑꯩꯉꯣꯟꯗ ꯊꯣꯛꯏꯁꯤꯕꯣ? ꯑꯁ, ꯑꯩ ꯅꯨꯄꯤꯗꯨ ꯁꯤꯈ꯭ꯔꯦ꯫ ꯁꯤ ꯑꯩ ꯄꯥꯈꯪ ꯅꯠꯇ꯭ꯔꯕꯕ ꯁꯤ? ꯑꯩꯅ ꯅꯍꯥꯟ ꯅꯪꯉꯣꯟꯗ ꯍꯥꯏꯗ꯭ꯔꯣ, ꯑꯩ ꯅꯨꯄꯥ ꯁꯤꯈ꯭ꯔꯦꯅ? ꯀꯔꯤ? ꯍꯩ, ꯀꯩꯅꯣ ꯅꯪꯗꯤ ꯁꯤ ꯀꯩꯗꯧꯔꯤꯕ? ꯀꯩꯅꯣ ꯑꯩꯉꯣꯟꯗ ꯑꯃꯨꯛ ꯑꯣꯟꯁꯤꯜꯂꯛꯏꯁꯤꯅ? ꯅꯪ ꯏꯁꯩꯗꯣ ꯌꯥꯝ ꯐꯖꯩ꯫ ꯀꯣꯛ ꯁꯝ ꯂꯥꯏ ꯃꯤꯠ ꯄꯥꯅ ꯆꯤꯜ ꯇꯤꯜ ꯈꯧ ꯍꯥꯏꯅ ꯄꯥꯅꯔꯝꯃꯤ, ꯏꯅꯔꯝꯃꯤ꯫ ꯏꯁꯩꯁꯦ ꯇꯥꯗ꯭ꯔꯤꯉꯩꯗꯅꯦ ꯑꯩꯒꯤ ꯕꯤꯒꯣ ꯂꯥꯏꯐꯁꯦ ꯇꯧꯒꯗꯕ꯫ Good evening, everyone. ꯃꯌꯥꯝꯕꯨ ꯈꯨꯔꯨꯝꯖꯔꯤ꯫ ꯑꯩꯒꯤ ꯃꯤꯡ ꯁꯥꯄꯝ ꯂꯥꯏꯖꯆꯅꯨ꯫ ꯑꯩ ꯂꯥꯏꯖ ꯊꯤꯕ ꯆꯠꯂꯦ꯫ ꯍꯥ, ꯂꯥꯏꯖ꯫ ꯁꯛꯇꯝ ꯎꯅꯤꯡꯕꯅ ꯃꯤꯠꯌꯦꯡ ꯁꯥꯟꯅ ꯌꯦꯡꯕꯗ꯫ ꯐꯤꯂꯝ ꯅꯝꯃꯝꯗꯧ ꯁꯔꯨꯛꯄꯨꯗꯤ ꯉꯥꯔꯤ ꯅꯝꯃꯝꯕꯅ ꯍꯦꯟꯅ ꯐꯩ꯫ ꯀꯔꯤꯒꯤ ꯀ꯭ꯂꯣꯖꯅꯣꯃꯦ? ꯍꯧꯖꯤꯛꯀꯤꯗꯣ ꯌꯥꯔꯦ, ꯀꯩꯗꯧꯔꯒꯦ? ꯑꯣ, ꯅꯝꯃꯨꯔꯦ, ꯅꯝꯃꯨꯔꯦ꯫ ꯍꯦꯔꯣꯅꯤꯗꯣ ꯂꯧꯒꯦꯗꯅ꯫ ꯑꯗꯨꯗꯤ ꯍꯦꯔꯣ ꯑꯁꯦꯡꯕ ꯑꯅꯤ ꯊꯣꯛꯆꯜꯂꯛꯑꯦ, ꯑꯩꯅ ꯚꯤꯂꯦꯟ ꯇꯥ ꯂꯩ꯫ ꯅꯨꯡꯁꯤ ꯃꯩꯅ ꯆꯤꯡꯕꯁꯤꯗꯤ ꯊꯃꯣꯏꯒꯁꯦ ꯆꯥꯛꯊꯦꯛꯑꯦ꯫ ꯂꯥꯏꯖ, ꯑꯩ ꯅꯪꯕꯨ ꯌꯥꯝ ꯎꯅꯤꯡꯉꯦ꯫ ꯍꯣꯏ, ꯅꯪ ꯌꯥꯝ ꯐꯥꯎꯕ꯭ꯔꯥ? ꯅꯪꯒꯤ ꯆꯤꯟꯕꯥꯜꯅ ꯑꯩꯕꯨ ꯅꯨꯡꯁꯤ ꯑꯝꯇ ꯍꯥꯏꯌꯨ꯫ ꯑꯩꯕꯨ ꯑꯝꯇ ꯅꯨꯡꯁꯤ꯫ ꯃꯁꯤ ꯌꯥꯝ ꯐꯥꯎꯔꯦꯗ ꯃꯁꯦ꯫ ꯑꯩ ꯅꯪ ꯌꯥꯎꯗꯅ ꯍꯤꯡꯕ ꯉꯝꯃꯣꯏ꯫ ꯅꯪ ꯌꯥꯎꯗꯅ ꯀꯌꯥꯔꯛ ꯍꯤꯡꯒꯦ ꯍꯣꯠꯅꯒꯦ꯫ ꯅꯪ ꯀꯥꯎꯅꯕ ꯀꯌꯥꯔꯛ ꯊꯦꯝꯈꯤ ꯊꯃꯣꯏꯁꯦ꯫ ꯉꯁꯤꯃꯛ, ꯍꯧꯖꯤꯛꯃꯛ ꯅꯪꯕꯨ ꯄꯨꯗꯨꯅ ꯑꯩꯒꯤ ꯄꯨꯟꯁꯤꯒꯤ ꯂꯥꯏꯕꯛ ꯂꯦꯞꯀꯅꯤ꯫ ꯆꯠꯁꯤꯜꯂꯣ꯫ ꯁꯦ, ꯅꯪꯅ ꯍꯥꯏꯕꯗꯣ ꯑꯩ ꯌꯥꯔꯒꯦ, ꯁꯤꯜꯍꯩꯕ꯫ ꯄꯨꯟꯁꯤꯕ꯫